ꯙꯅꯃꯟꯖꯨꯔꯤ ꯌꯨꯅꯤꯚꯔꯁꯤꯇꯤꯒꯤ ꯗꯤꯄꯥꯔꯠꯃꯦꯟꯠ ꯑꯣꯐ ꯏꯪꯂꯤꯁꯅ ꯁꯤꯟꯗꯨꯅ ꯂꯣꯟ ꯆꯠꯅꯕꯤ ꯑꯃꯗꯤ ꯌꯦꯜꯍꯧ ꯈꯨꯟꯅꯥꯏꯒꯤ ꯃꯇꯥꯡꯗ ꯅꯨꯃꯤꯠ ꯅꯤꯅꯤꯒꯤ ꯑꯣꯏꯕ ꯏꯟꯇꯔꯅꯦꯁꯅꯦꯜ ꯀꯟꯐꯔꯦꯟꯁ ꯑꯃ ꯍꯧꯗꯣꯛꯈ꯭ꯔꯦ꯫ Internal Quality Assurance Cell, Dhanamanjuri University College of Artsꯀ ꯈꯨꯠꯁꯝꯅꯗꯨꯅ ꯑꯃꯗꯤ ꯃꯅꯤꯄꯨꯔ ꯌꯨꯅꯤꯚꯔꯁꯤꯇꯤ ꯏꯪꯂꯤꯁ ꯑꯦꯂꯝꯅꯥꯏ ꯑꯦꯁꯣꯁꯤꯌꯦꯁꯟꯅ ꯎꯀꯟ ꯑꯣꯏꯗꯨꯅ DMU ꯑꯥꯔꯠꯁꯀꯤ ꯀꯟꯐꯔꯦꯟꯁ ꯍꯣꯜꯗ ꯍꯧꯗꯣꯛꯈꯤꯕ Critical Humanities, Language, Culture and Indigeneity International Conference ꯑꯗꯨꯗ DMUꯒꯤ ꯚꯥꯏꯁ ꯆꯥꯟꯁꯦꯂꯔ ꯄ꯭ꯔꯣꯐꯦꯁꯔ W ꯆꯥꯟꯕꯥꯕꯨ, ꯍꯤꯟꯗꯤ ꯌꯨꯅꯤꯚꯔꯁꯤꯇꯤ ꯋꯦꯁ ꯕꯦꯡꯒꯜꯒꯤ ꯚꯥꯏꯁ ꯆꯥꯟꯁꯦꯂꯔ ꯄ꯭ꯔꯣꯐꯦꯁꯔ ꯅꯟꯗꯤꯅꯤ ꯁꯥꯍꯨ ꯑꯃꯗꯤ ꯃꯣꯗꯔꯟ ꯂꯦꯡꯒ꯭ꯋꯦꯖ, ꯂꯤꯇꯔꯦꯆꯔ, ꯀꯜꯆꯔ ꯑꯃꯗꯤ ꯑꯥꯔꯇꯤꯐꯤꯁꯤꯌꯦꯜ ꯏꯟꯇꯦꯂꯤꯖꯦꯟꯁꯀꯤ ꯂꯝꯗ ꯅꯦꯁꯅꯦꯜ ꯑꯃꯗꯤ ꯏꯟꯇꯔꯅꯦꯁꯅꯦꯜ ꯌꯨꯅꯤꯚꯔꯁꯤꯇꯤꯒꯤ ꯑꯦꯛꯁꯄꯔꯠꯁ ꯀꯌꯥꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯀꯟꯐꯔꯦꯟꯁ ꯑꯁꯤꯒꯤ ꯁꯦꯀ꯭ꯔꯦꯇꯔꯤ ꯑꯣꯏꯔꯤꯕꯤ ꯑꯃꯗꯤ ꯙꯅꯃꯟꯖꯨꯔꯤ ꯌꯨꯅꯤꯚꯔꯁꯤꯇꯤꯒꯤ ꯗꯤꯄꯥꯔꯠꯃꯦꯟꯠ ꯑꯣꯐ ꯏꯪꯂꯤꯁꯀꯤ Head of Department Professor Doctor L ꯙꯅꯃꯟꯖꯨꯔꯤꯅ SKTV ꯅ꯭ꯌꯨꯁꯇ ꯐꯣꯡꯗꯣꯔꯛꯄꯗ, new education ꯄꯣꯂꯤꯁꯤꯒꯤ ꯃꯅꯨꯡ ꯆꯟꯅ ꯃꯁꯥꯒꯤ ꯃꯔꯝꯗꯝꯒꯤ ꯑꯣꯏꯕ ꯀꯌꯥ ꯇꯥꯛꯄꯤ ꯇꯝꯕꯤꯕꯒꯤ ꯃꯇꯥꯡ ꯌꯥꯎꯕ ꯃꯔꯝꯅ ꯅꯣꯔꯊ ꯏꯁꯇꯔꯟ ꯁ꯭ꯇꯦꯠ, ꯃꯔꯨꯑꯣꯏꯅ ꯃꯅꯤꯄꯨꯔꯒꯤ ꯃꯇꯥꯡꯗ ꯅꯥꯠ ꯆꯠꯅꯕꯤ, ꯂꯣꯟ ꯌꯦꯛ ꯑꯃꯗꯤ ꯂꯩꯔꯤꯕ ꯇꯣꯞ ꯇꯣꯞꯄ ꯍꯤꯔꯝ ꯀꯌꯥꯗ DMU college of ꯑꯥꯔꯠꯁꯀꯤ ꯐꯦꯀꯜꯇꯤꯁ, ꯁꯥꯇ꯭ꯔ ꯑꯃꯗꯤ ꯅꯦꯁꯅꯦꯜ ꯑꯃꯁꯨꯡ ꯏꯟꯇꯔꯅꯦꯁꯅꯦꯜ ꯌꯨꯅꯤꯚꯔꯁꯤꯇꯤꯒꯤ ꯑꯦꯛꯁꯄꯔꯠꯁꯤꯡꯅ ꯍꯤꯔꯝ ꯑꯁꯤꯒꯤ ꯃꯇꯥꯡꯗ ꯈꯟꯅ ꯅꯩꯅꯒꯅꯤ ꯍꯥꯏꯈꯤ꯫ ꯀꯟꯐꯔꯦꯟꯁ ꯑꯁꯤꯗ ꯃꯅꯤꯄꯨꯔ ꯑꯃꯗꯤ ꯁꯔꯨꯛ ꯌꯥꯔꯤꯕ ꯑꯇꯣꯞꯄ ꯂꯝꯒꯤ ꯑꯦꯛꯁꯄꯔꯠꯁꯤꯡꯒꯤ ꯑꯣꯏꯕ ꯋꯥꯈꯜꯂꯣꯟ ꯂꯥꯟꯅꯕꯒꯤ ꯈꯨꯗꯣꯡꯆꯥꯕ ꯐꯪꯂꯒꯅꯤ ꯐꯣꯡꯗꯣꯛꯈꯤ꯫ NEPꯒꯤ ꯄꯣꯂꯤꯁꯤꯁꯦ ꯁꯨꯃꯥꯏꯅ ꯑꯩꯈꯣꯏꯒꯤ ꯏꯁꯥꯒꯤ ꯔꯤꯖꯟ, ꯏꯁꯥꯒꯤ ꯀꯜꯆꯔ, ꯏꯁꯥꯒꯤ ꯏꯟꯗꯤꯖꯤꯅꯁ ꯋꯦ ꯑꯣꯐ ꯀꯜꯆꯔ ꯀꯟꯁꯇ꯭ꯔꯛꯁꯦ, ꯁꯤ ꯃꯌꯥꯝꯁꯨ ꯍꯧꯖꯤꯛꯀꯤ NEPꯒꯤ ꯄꯣꯂꯤꯁꯤꯗꯗꯤ ꯁꯤꯁꯦ ꯚꯦꯔꯤ ꯏꯝꯄꯣꯔꯇꯦꯟ ꯄꯥꯔꯠ ꯑꯣꯏꯅ ꯁꯤꯒꯤꯁꯦ ꯍꯧꯖꯤꯛꯇꯤ ꯇꯧꯔꯦꯕ꯫ ꯑꯗꯨꯅ ꯑꯩꯈꯣꯏꯅ ꯏꯪꯂꯤꯁ ꯇꯝꯃꯦꯅ ꯑꯩꯈꯣꯏꯅ ꯑꯁꯣꯝꯒꯤ ꯕ꯭ꯔꯤꯇꯤꯁꯀꯤꯀꯣ ꯑꯗꯨꯒꯤ ꯂꯥꯏꯐ ꯁ꯭ꯇꯥꯏꯜ, ꯑꯩꯈꯣꯏ ꯃꯣꯏꯒꯤ ꯀꯜꯆꯔ, ꯃꯣꯏꯒꯤ ꯃꯦꯅꯔꯁꯀꯇꯣ ꯅꯠꯇꯦꯕ꯫ ꯍꯧꯖꯤꯛꯇꯤ ꯂꯦꯡꯒ꯭ꯋꯦꯖꯇꯣ ꯏꯪꯂꯤꯁ ꯑꯣꯏꯖꯔꯒꯁꯨꯀꯣ, ꯑꯩꯈꯣꯏꯒꯤ ꯅꯣꯔꯊ ꯏꯁꯇꯔꯟ ꯁꯥꯏꯠ, ꯑꯩꯈꯣꯏꯒꯤ ꯔꯤꯖꯟ ꯑꯣꯏꯕꯀꯣ, ꯑꯩꯈꯣꯏꯒꯤ ꯀꯜꯆꯔ, ꯑꯩꯈꯣꯏꯒꯤ ꯂꯦꯡꯒ꯭ꯋꯦꯖ, ꯑꯩꯈꯣꯏꯒꯤ ꯇꯣꯞ ꯇꯣꯞꯄ ꯂꯩꯔꯤꯕ ꯐꯖꯕ ꯃꯌꯥꯝꯁꯦꯀꯣ, ꯑꯁꯤꯁꯤꯡꯁꯦ ꯑꯩꯈꯣꯏ ꯍꯧꯖꯤꯛꯁꯦ ꯂꯣꯏꯅ ꯄꯨꯊꯣꯔꯛꯑꯒ ꯁꯤꯒꯤ ꯃꯌꯥꯝꯁꯤꯒꯤ ꯐꯖꯕꯁꯤꯁꯨ ꯃꯌꯥꯝꯗ ꯎꯠꯄꯀꯣ, ꯑꯗꯨꯒ ꯑꯋꯥꯠꯄ ꯑꯗꯒꯤ ꯀꯔꯤ ꯀꯔꯤ ꯅꯩꯅꯕ ꯌꯥꯒꯦ ꯍꯥꯏꯕꯗꯣ, ꯑꯗꯨꯒꯤꯗ ꯁꯤꯒꯤꯁꯦ ꯀꯟꯐꯔꯦꯟꯁꯁꯦ ꯇꯧꯖꯕꯅꯦ꯫ ꯑꯩꯈꯣꯏ ꯏꯟꯇꯔꯅꯦꯁꯅꯦꯜ ꯀꯟꯐꯔꯦꯟꯁꯁꯦ ꯁꯤꯅ ꯑꯍꯥꯟꯕ ꯇꯧꯕꯅꯤꯅ ꯑꯁꯤꯒꯤꯁꯦ ꯆꯦꯂꯦꯟꯖꯦꯁꯇꯤ ꯃꯌꯥꯝ ꯑꯃ ꯂꯩ꯫ ꯁꯤꯒꯤꯁꯦ NEPꯒꯤ ꯄꯣꯂꯤꯁꯤ, ꯃꯣꯏꯒꯤ ꯑꯩꯈꯣꯏꯒꯤ ꯁꯤ ꯄꯨꯝꯅꯃꯛꯁꯦ ꯑꯗꯨꯒꯤ ꯄꯣꯂꯤꯁꯤꯗꯨꯒꯤ ꯃꯇꯨꯡ ꯏꯟꯅ ꯑꯩꯈꯣꯏꯅ ꯑꯩꯈꯣꯏ ꯃꯌꯥꯝꯗ ꯀꯣ ꯑꯣꯄꯣꯔꯆꯨꯅꯤꯇꯤ ꯄꯤꯅꯕꯒꯤ ꯁꯤꯒꯤꯁꯦ ꯇꯧꯖꯕꯅꯦ꯫ ꯑꯩꯈꯣꯏꯒꯤ ꯃꯜꯇꯤꯗꯤꯁꯤꯄ꯭ꯂꯤꯅꯔꯤ ꯄ꯭ꯔꯣꯒ꯭ꯔꯥꯝꯅꯦ꯫ ꯂꯦꯡꯒ꯭ꯋꯦꯖꯦꯁ, ꯑꯩꯈꯣꯏꯒꯤ ꯁꯕꯖꯦꯛ ꯑꯇꯩꯁꯨ ꯀꯣ, ꯁꯣꯁꯦꯜ ꯁꯥꯏꯟꯁꯦꯁ, ꯏꯚꯟ ꯁꯥꯏꯟꯁꯀꯤ ꯑꯥꯔꯇꯤꯐꯤꯁꯤꯌꯦꯜ ꯏꯟꯇꯦꯂꯤꯖꯦꯟ ꯀꯥꯏꯁꯤꯁꯨ ꯑꯩꯈꯣꯏ ꯂꯣꯏꯅ ꯁꯤꯒꯤꯁꯦ ꯁꯕ ꯊꯤꯝ ꯑꯣꯏꯅ ꯃꯌꯥꯝ ꯃꯜꯇꯤꯗꯤꯁꯤꯄ꯭ꯂꯤꯅꯔꯤ ꯑꯣꯏꯅꯕ, ꯑꯩꯈꯣꯏꯒꯤ ꯁꯕꯖꯦꯛ ꯏꯪꯂꯤꯁ ꯈꯛꯇꯪꯒꯤ ꯅꯠꯇꯕꯀꯣ, ꯑꯩꯈꯣꯏ ꯍ꯭ꯌꯨꯃꯦꯅꯤꯇꯤꯁꯀꯤ ꯈꯛꯇꯪꯒꯤ ꯅꯠꯇꯕ, ꯑꯩꯈꯣꯏꯒꯤ ꯁꯕꯖꯦꯛ ꯄꯨꯝꯅꯃꯛꯄꯨꯁꯨ, ꯗꯤꯁꯤꯄ꯭ꯂꯤꯟꯁ ꯄꯨꯝꯅꯃꯛꯁꯨ ꯏꯟꯀ꯭ꯂꯨꯁꯤꯞ ꯑꯣꯏꯕꯒꯤ ꯑꯥꯏꯗꯤꯌꯥꯗꯣ ꯑꯗꯨꯒꯤ ꯄꯣꯂꯤꯁꯤꯁꯤꯗ ꯇꯧꯕꯅꯦ꯫ ꯃꯄꯥꯟꯗꯒꯤ ꯔꯤꯁꯣꯔꯁ ꯄꯔꯁꯟꯁ, ꯑꯦꯛꯁꯄꯔꯠꯁ ꯃꯌꯥꯝ ꯑꯃꯁꯨ, ꯃꯤꯟ ꯏꯟꯁꯥꯏꯠ ꯏꯟꯗꯤꯌꯥ ꯑꯗꯨꯒ ꯑꯥꯎꯠꯁꯥꯏꯠ ꯏꯟꯗꯤꯌꯥꯗꯒꯤꯁꯨꯀꯣ, ꯑꯗꯨ ꯃꯌꯥꯝꯁꯤꯒꯤ ꯃꯣꯏꯒꯤ ꯑꯥꯏꯗꯤꯌꯥꯁ, ꯃꯣꯏꯒꯤ ꯔꯤꯁꯔꯁ ꯋꯔꯛꯁ ꯀꯣ, ꯃꯣꯏꯒꯤ ꯑꯦꯛꯁꯄꯔꯇꯤꯁ ꯃꯌꯥꯝꯗꯣ ꯑꯩꯈꯣꯏ ꯃꯌꯥꯝ ꯁꯤꯌꯔ ꯇꯧꯔꯒ ꯑꯩꯈꯣꯏꯒꯤ ꯅꯣꯂꯦꯖꯁꯦꯀꯣ, ꯑꯩꯈꯣꯏ ꯃꯌꯥꯝꯒꯤ ꯄ꯭ꯔꯣꯒ꯭ꯔꯦꯁꯤꯞ ꯑꯣꯏꯕ ꯅꯣꯂꯦꯖꯇꯣ ꯑꯩꯈꯣꯏ ꯃꯌꯥꯝ ꯒꯦꯟ ꯇꯧꯅꯕ, ꯁꯥꯇ꯭ꯔꯗꯁꯨ ꯑꯗꯒꯤ ꯑꯩꯈꯣꯏꯒꯤ ꯔꯤꯁꯔꯁ ꯋꯔꯛꯇꯁꯨꯀꯣ, ꯃꯌꯥꯝ ꯄꯨꯊꯣꯛꯄꯗ ꯑꯩꯈꯣꯏꯒꯤ ꯈꯔ ꯍꯦꯟꯀꯠꯅ ꯄ꯭ꯔꯣꯒ꯭ꯔꯦꯁꯤꯞ ꯑꯣꯏꯕ ꯒ꯭ꯔꯣꯊ ꯂꯩꯅꯕꯒꯤꯗꯃꯛꯇ ꯗꯁ ꯏꯟꯇꯔꯅꯦꯁꯅꯦꯜ ꯀꯣꯟꯐꯔꯦꯟꯁꯁꯦ ꯁꯤꯒꯤꯁꯦ ꯇꯧꯖꯕꯅꯦ꯫